ꯍꯧꯖꯤꯛ ꯉꯥꯏꯍꯥꯛꯀꯤ ꯃꯃꯥꯡꯗ ꯎꯈ꯭ꯔꯨꯜꯗ ꯑꯜꯇꯣ ꯀꯥꯔ ꯑꯃ ꯑꯦꯛꯁꯤꯗꯦꯟ ꯊꯣꯛꯈ꯭ꯔꯦ, ꯔꯤꯇꯦꯅꯤꯡ ꯋꯥꯜꯗ ꯄꯟꯗꯨꯅ ꯂꯩꯈ꯭ꯔꯦ ꯍꯥꯏꯅ ꯁꯣꯁꯤꯌꯦꯜ ꯃꯦꯗꯤꯌꯥꯁꯤꯡꯗ ꯊꯥꯒꯠꯅꯔꯛꯂꯦ꯫ KNA-B 150 ꯀꯥꯝꯖꯣꯡ ꯁꯥꯏꯠꯇ ꯆꯪꯁꯤꯟꯈ꯭ꯔꯦ꯫ ꯆꯤꯅꯥꯏ ꯀꯦꯝꯞꯇ ꯂꯩꯔꯤꯕ KNA-B 50ꯃꯨꯛ ꯑꯁꯤ ꯊꯥꯔꯒ KNA-Bꯒꯤ ꯑꯄꯨꯟꯕ ꯁ꯭ꯇꯔꯦꯡ 200ꯗꯒꯤꯅ 600 ꯑꯁꯤꯒꯤ ꯃꯅꯨꯡꯗ ꯍꯥꯐ ꯑꯃꯗꯤ ꯃꯅꯤꯄꯨꯔ ꯕꯣꯔꯗꯔꯗ ꯑꯣꯄꯔꯦꯠ ꯇꯧꯔꯤ꯫ ꯏꯟꯗꯣ ꯃ꯭ꯌꯥꯟꯃꯥꯔ ꯀꯨꯀꯤ ꯋꯥꯠꯁꯑꯦꯞ ꯒ꯭ꯔꯨꯞꯇꯒꯤ ꯐꯪꯕ ꯄꯥꯎ ꯑꯃꯒꯤ ꯃꯇꯨꯡ ꯏꯟꯅ, AK Haokip ꯀꯧꯕ ꯑꯃꯅ ꯐꯦꯁꯕꯨꯛꯇ ꯐꯣꯡꯗꯣꯛꯂꯤꯕ ꯋꯥꯐꯝ ꯑꯁꯤꯗ ꯄꯜꯂꯤꯕꯗꯤ, KNA-B defence secretary Paul ꯅꯤꯌꯣꯒꯤ ꯂꯨꯆꯤꯡ ꯃꯈꯥꯗ ꯒꯨꯔꯤꯂꯥ ꯋꯥꯔꯐꯦꯌꯔ ꯍꯥꯏꯔꯤꯕ ꯏꯁꯇꯔꯟ ꯖꯣꯟ KNA-B cadre 150 ꯈꯟꯒꯠꯂꯒ ꯈꯨꯠꯁꯨ ꯈꯨꯠꯂꯥꯏ ꯃꯇꯤꯛ ꯆꯥꯅ ꯄꯥꯏꯗꯨꯅ ꯀꯥꯝꯖꯣꯡ ꯑꯃꯗꯤ ꯎꯈ꯭ꯔꯨꯜ ꯁꯥꯏꯠꯇ ꯀꯨꯀꯤꯁꯤꯡ ꯄ꯭ꯔꯣꯇꯦꯛꯁꯟ ꯇꯧꯅꯕ ꯊꯥꯈꯤꯕꯅꯤ꯫ ꯃꯁꯤꯗ ꯏꯟꯗꯤꯌꯟ ꯑꯥꯔꯃꯤ ꯑꯣꯐꯤꯁꯥꯔ ꯈꯔꯒꯤ ꯃꯇꯦꯡꯁꯨ ꯐꯪꯂꯦ ꯍꯥꯏꯔꯤ꯫ KNA-B eastern ꯖꯣꯟꯅ ꯅꯥꯒꯥꯁꯤꯡ ꯐꯥꯏꯠ ꯇꯧꯅꯅꯕ ꯋꯥꯁꯛ ꯂꯧꯈ꯭ꯔꯦ꯫ ꯀꯨꯀꯤꯁꯤꯡꯒꯤ ꯂꯦꯟ ꯑꯃꯗꯤ ꯒꯚꯔꯟꯃꯦꯟꯠ ꯂꯩꯍꯟꯗ꯭ꯔꯒꯗꯤ ꯀꯨꯀꯤ ꯂꯅꯝꯅ ꯇꯥꯕ ꯆꯨꯔꯆꯥꯟꯄꯨꯔ, ꯀꯥꯡꯄꯣꯛꯄꯤ ꯑꯃꯗꯤ ꯆꯥꯟꯗꯦꯜ ꯗꯤꯁꯇ꯭ꯔꯤꯛꯀꯤ ꯂꯝꯁꯤꯡ ꯑꯊꯨꯕ ꯃꯇꯝꯗ ꯂꯧꯁꯤꯟꯗꯨꯅ ꯀꯟꯇ꯭ꯔꯣꯜ ꯇꯧꯅꯕ ꯑꯔꯣꯟꯕ ꯄ꯭ꯂꯥꯟ ꯂꯩꯔꯦ ꯍꯥꯏꯔꯤ꯫ ꯀꯗꯥꯏ ꯐꯥꯎꯕ ꯆꯨꯝꯕ ꯄꯥꯎꯅꯣ ꯈꯪꯃꯤꯟꯅꯅꯕ ꯃꯈꯥ ꯇꯥꯕ ꯑꯣꯐꯤꯁꯤꯌꯦꯜ ꯑꯣꯏꯕ ꯄꯥꯎ ꯉꯥꯏꯃꯤꯟꯅꯁꯤ꯫ ꯅꯦꯀꯦꯠ ꯄꯦꯔꯦꯗꯤꯡ ꯀꯦꯁꯀꯤ ꯚꯤꯛꯇꯤꯝꯒꯤ ꯏꯃꯨꯡ ꯀꯣꯔꯠꯇ ꯂꯥꯛꯅꯕ ꯈꯪꯍꯟꯈ꯭ꯔꯦ꯫ 2023ꯒꯤ ꯃꯦ 3ꯗꯒꯤ ꯍꯧꯔꯛꯈꯤꯕ ꯀꯥꯡꯂꯨꯞꯀꯤ ꯏꯔꯥꯡꯒꯤ ꯃꯅꯨꯡꯗ ꯊꯣꯛꯈꯤꯕ ꯀꯨꯀꯤ ꯅꯨꯄꯤ ꯑꯅꯤꯕꯨ ꯐꯤ ꯊꯣꯡꯗꯅ ꯈꯣꯡꯒꯣꯏꯅꯈꯤꯕ ꯊꯧꯗꯣꯛꯀ ꯃꯔꯤ ꯂꯩꯅꯅ ꯚꯤꯛꯇꯤꯝꯒꯤ ꯏꯃꯨꯡꯁꯤꯡ ꯀꯣꯔꯠꯇ ꯂꯥꯛꯅꯕ ꯁꯨꯄ꯭ꯔꯤꯝ ꯀꯣꯔꯠꯅ ꯈꯪꯍꯟꯈ꯭ꯔꯦ꯫ ꯌꯨꯝꯂꯦꯝꯕꯝ ꯖꯤꯕꯟ ꯁꯤꯡ ꯀꯧꯕ ꯑꯃꯅ ꯄꯤꯇꯤꯁꯅꯔ ꯑꯣꯏꯔꯒ CBI ꯑꯃꯁꯨꯡ ꯑꯇꯩꯅ ꯔꯦꯁꯄꯣꯟꯗꯦꯟꯠꯁꯤꯡ ꯑꯣꯏꯗꯨꯅ ꯊꯥꯔꯛꯈꯤꯕ ꯕꯦꯜ ꯑꯦꯄ꯭ꯂꯤꯀꯦꯁꯟ ꯑꯃ ꯊꯥ ꯑꯁꯤꯒꯤ 19ꯗ ꯁꯨꯄ꯭ꯔꯤꯝ ꯀꯣꯔꯠꯀꯤ ꯆꯤꯐ ꯖꯁꯇꯤꯁꯅ ꯂꯨꯆꯤꯡꯕ ꯖꯖ ꯑꯍꯨꯝꯒꯤ ꯕꯦꯟꯆꯇ ꯈꯟꯅꯈꯤ꯫ ꯑꯦꯄꯦꯛꯁ ꯀꯣꯔꯠꯀꯤ ꯕꯦꯟꯆ ꯑꯗꯨꯅ ꯄꯤꯇꯤꯁꯅꯔꯅ ꯊꯥꯔꯛꯂꯤꯕ ꯔꯤꯒꯨꯂꯔ ꯕꯦꯜ ꯑꯦꯄ꯭ꯂꯤꯀꯦꯁꯟ ꯑꯗꯨ ꯈꯟꯅꯗ꯭ꯔꯤꯉꯩꯒꯤ ꯃꯃꯥꯡꯗ ꯚꯤꯛꯇꯤꯝꯁꯤꯡꯒꯤ ꯏꯃꯨꯡ ꯃꯅꯨꯡꯒꯤ ꯑꯣꯏꯕ ꯋꯥꯐꯝ ꯇꯥꯐꯝ ꯊꯣꯛꯏ꯫ ꯃꯔꯝ ꯑꯗꯨꯅ ꯁ꯭ꯇꯦꯠ ꯀꯥꯎꯟꯁꯤꯜꯅ ꯚꯤꯛꯇꯤꯝꯒꯤ ꯏꯃꯨꯡ ꯃꯅꯨꯡꯗ ꯄꯥꯎ ꯄꯤꯅꯕ ꯈꯪꯍꯟꯈꯤ꯫ ꯀꯔꯤꯒꯨꯝꯕ ꯏꯃꯨꯡ ꯃꯅꯨꯡꯒꯤ ꯃꯤꯁꯤꯡꯅ ꯀꯣꯔꯠꯇ ꯂꯥꯛꯀꯅꯤ ꯍꯥꯏꯔꯕꯗꯤ ꯀꯣꯔꯠꯅ ꯃꯈꯣꯏꯒꯤ ꯁꯦꯅꯤꯌꯔ ꯀꯥꯎꯟꯁꯤꯜ ꯑꯃ ꯍꯥꯞꯇꯨꯅ ꯐ꯭ꯔꯤ ꯂꯤꯒꯦꯜ ꯑꯦꯗꯀꯤ ꯃꯇꯦꯡ ꯄꯤꯒꯅꯤ꯫ ꯃꯁꯤꯒꯤ ꯃꯊꯛꯇ ꯃꯈꯣꯏꯅ ꯗꯤꯜꯂꯤ ꯐꯥꯎꯕ ꯂꯥꯛꯄ ꯍꯟꯕ ꯂꯩꯕꯒꯤ ꯑꯆꯪꯕ ꯁꯦꯟꯐꯝ ꯈꯨꯗꯤꯡꯃꯛ ꯄꯤꯒꯅꯤ ꯍꯥꯏꯈꯤ꯫ ꯑꯣꯔꯗꯔ ꯑꯁꯤꯒꯤ ꯀꯣꯄꯤ ꯑꯃ ꯚꯤꯛꯇꯤꯝꯒꯤ ꯏꯃꯨꯡ ꯃꯅꯨꯡꯗ ꯄꯤꯒꯅꯤ꯫ ꯗꯤꯁꯇ꯭ꯔꯤꯛ ꯂꯤꯒꯦꯜ ꯁꯥꯔꯚꯤꯁꯦꯁ ꯑꯣꯊꯣꯔꯤꯇꯤ ꯀꯥꯡꯄꯣꯛꯄꯤꯒꯤ ꯁꯦꯀ꯭ꯔꯦꯇꯔꯤ ꯃꯁꯥꯅ ꯚꯤꯛꯇꯤꯝꯒꯤ ꯏꯃꯨꯡꯗ ꯆꯠꯇꯨꯅ ꯑꯣꯔꯗꯔ ꯑꯁꯤꯗ ꯄꯜꯂꯤꯕ ꯋꯥꯐꯝꯁꯤꯡ ꯂꯣꯀꯦꯜ ꯗꯥꯏꯂꯦꯛꯇ ꯁꯟꯗꯣꯛꯇꯨꯅ ꯇꯥꯛꯀꯅꯤ ꯑꯃꯗꯤ ꯚꯤꯛꯇꯤꯝꯒꯤ ꯏꯃꯨꯡ ꯃꯅꯨꯡꯗ ꯀꯣꯔꯠꯇ ꯂꯥꯛꯄꯗꯁꯨ ꯃꯇꯦꯡ ꯄꯥꯡꯅꯕ ꯄꯥꯎꯇꯥꯛ ꯄꯤꯕꯒ ꯂꯣꯏꯅꯅ ꯀꯦꯁ ꯑꯁꯤꯒꯤ ꯍꯤꯌꯥꯔꯤꯡ ꯃꯥꯔꯆ 9ꯗ ꯆꯠꯊꯅꯕ ꯃꯇꯝ ꯂꯦꯞꯈꯤ ꯍꯥꯏꯔꯤ꯫ ꯋꯥꯏꯁꯦꯟ ꯃꯔꯤꯟꯒꯤ ꯐꯤꯕꯝꯒꯤ ꯃꯇꯥꯡꯗ CMꯗ ꯋꯥꯀꯠꯈ꯭ꯔꯦ꯫ ꯋꯥꯏꯁꯦꯟ ꯃꯔꯤꯟ ꯁꯦꯝꯒꯠꯄ ꯂꯨꯞꯀꯤ ꯁꯦꯀ꯭ꯔꯦꯇꯔꯤ ꯖꯦꯅꯔꯦꯜ ꯅꯥꯎꯔꯦꯝ ꯗꯦꯕꯥꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯐꯣꯡꯗꯣꯔꯛꯄꯗ, ꯋꯥꯏꯁꯦꯟ ꯃꯔꯤꯟꯒꯤ ꯑꯣꯏꯔꯤꯕ ꯐꯤꯕꯝꯒꯤ ꯃꯔꯤꯛ ꯆꯨꯝꯕ ꯋꯥꯐꯝ ꯀꯌꯥ ꯄꯜꯂꯗꯨꯅ ꯉꯔꯥꯡ CM ꯋꯥꯏ ꯈꯦꯝꯆꯥꯟꯗ ꯋꯥꯀꯠ ꯆꯦꯔꯣꯜ ꯑꯃ ꯄꯤꯁꯤꯟꯈ꯭ꯔꯦ ꯍꯥꯏꯅ ꯐꯣꯡꯗꯣꯔꯛꯂꯤ꯫ ꯂꯨꯞ ꯑꯁꯤꯅ ꯄꯤꯁꯤꯟꯈꯤꯕ ꯆꯦꯔꯣꯜ ꯑꯗꯨꯗ ꯍꯧꯖꯤꯛ ꯅꯣꯡꯖꯨ ꯊꯥ ꯌꯧꯔꯛꯀꯗꯧꯔꯕꯅꯤꯅ ꯅꯣꯡ ꯆꯨꯔꯛꯇ꯭ꯔꯤꯉꯩꯗ ꯋꯥꯏꯁꯦꯟ ꯃꯔꯤꯟꯅ ꯀꯣꯜꯂꯤꯕ AC ꯃꯔꯤꯗ ꯈꯨꯠꯁꯦꯝꯒꯤ ꯏꯁꯤꯡ ꯏꯆꯥꯎ ꯑꯃꯗꯤ ꯏꯁꯤꯡ ꯁꯦꯡꯗꯕꯒꯤ ꯐꯤꯕꯝꯅ ꯑꯋꯥꯕ ꯃꯥꯌꯣꯛꯅꯍꯜꯂꯛꯇꯅꯕ ꯑꯊꯨꯕ ꯃꯇꯝꯗ ꯄ꯭ꯔꯣꯁꯤꯗꯤꯡ ꯑꯦꯛꯁꯟ ꯑꯃ ꯂꯧꯈꯠꯇꯨꯅ ꯃꯤꯌꯥꯝꯒꯤ ꯌꯥꯏꯐꯅꯕ ꯍꯣꯠꯅꯕꯤꯌꯨ ꯍꯥꯏꯅ ꯇꯛꯁꯤꯟꯈꯤ꯫ ꯆꯦꯔꯣꯜ ꯑꯗꯨꯗ ꯂꯨꯞ ꯑꯁꯤꯅ ꯃꯈꯥ ꯇꯥꯔꯗꯨꯅ ꯈꯨꯠꯁꯦꯝꯅ ꯊꯣꯛꯍꯟꯕ ꯏꯁꯤꯡ ꯏꯆꯥꯎ ꯀꯌꯥ ꯑꯁꯤꯅ ꯃꯤꯌꯥꯝꯒꯤ ꯂꯟ-ꯊꯨꯝ ꯃꯥꯡꯍꯟꯕꯇ ꯅꯠꯇꯅ ꯊꯋꯥꯏ ꯄꯥꯟꯕ ꯄꯥꯟꯗꯕ ꯀꯌꯥ ꯃꯥꯡ ꯇꯥꯛꯍꯟꯗꯨꯅ ꯂꯥꯛꯂꯤ꯫ ꯃꯇꯝ ꯆꯥꯅ ꯀꯜꯚꯔꯠ, ꯊꯣꯡ ꯑꯃꯗꯤ ꯇꯣꯉꯥꯟ ꯇꯣꯉꯥꯟꯕ ꯃꯐꯝꯁꯤꯡꯗ ꯌꯦꯡꯁꯤꯟꯕꯤꯗꯕꯅ ꯈꯨꯠꯁꯦꯝꯒꯤ ꯏꯁꯤꯡ ꯏꯆꯥꯎꯁꯤꯡ ꯑꯁꯤ ꯊꯣꯔꯛꯄꯅꯤ꯫ ꯃꯁꯤꯗ ꯅꯠꯇꯅ ꯅꯣꯡꯖꯨ ꯊꯥꯗ ꯏꯔꯝꯁꯤꯗ ꯆꯦꯟꯊꯔꯛꯂꯤꯕ ꯌꯥꯝꯂꯕ ꯏꯁꯤꯡ ꯑꯁꯤ ꯄꯨꯕ ꯉꯝꯅꯕ ꯑꯈꯟꯅꯕ ꯊꯧꯔꯥꯡ ꯑꯃꯠꯇ ꯍꯧꯖꯤꯛ ꯐꯥꯎꯕ ꯂꯧꯈꯠꯄ ꯂꯩꯇ꯭ꯔꯤ ꯍꯥꯏꯈꯤ꯫ ꯁꯅꯥ ꯁꯦꯡꯂꯝꯕ ꯐꯥꯗꯨꯅ ꯋꯥꯔꯛ ꯋꯥꯇꯦꯝꯈ꯭ꯔꯦ ꯍꯥꯏꯔꯤ꯫ ꯅꯝꯕꯣꯜ ꯄꯨꯂꯤꯁ ꯁ꯭ꯇꯦꯁꯟꯒꯤ ꯃꯅꯨꯡ ꯆꯟꯕ ꯂꯩꯃꯔꯥꯝ ꯃꯌꯥꯏ ꯂꯩꯀꯥꯏꯗꯒꯤ ꯅꯤꯡꯊꯧꯖꯝ ꯊꯥꯖ ꯀꯧꯕꯤ ꯅꯨꯄꯤ ꯑꯃꯒꯤ ꯁꯟ 17.5 ꯍꯦꯟꯕꯒꯤ ꯁꯅꯥ ꯂꯤꯛ ꯑꯃ ꯁꯦꯡꯕꯤꯒꯦ ꯍꯥꯏꯗꯨꯅ ꯀꯦꯃꯤꯀꯦꯜ ꯁꯤꯖꯤꯟꯅꯗꯨꯅ ꯆꯥꯝꯊꯣꯛꯂꯕ ꯃꯇꯨꯡꯗ ꯆꯠꯈꯤꯕ ꯅꯟ ꯃꯅꯤꯄꯨꯔꯤ ꯑꯃ ꯆꯤꯡꯅꯗꯨꯅ ꯇꯥꯟꯅꯔꯒ ꯁꯅꯥ ꯁꯥꯐꯝꯗ ꯄꯨꯔꯛꯂꯒ ꯌꯦꯡꯃꯤꯟꯅꯕꯗ ꯁꯟ ꯃꯔꯤ ꯍꯦꯟꯅ ꯃꯌꯦꯡ ꯇꯥꯔꯝꯕꯗꯒꯤ ꯃꯤꯌꯥꯝꯅ ꯐꯥꯗꯨꯅ ꯃꯇꯨꯡꯗ ꯇꯧꯗꯅꯕ ꯋꯥꯔꯛ ꯋꯥꯇꯦꯝꯈ꯭ꯔꯦ꯫ ꯊꯧꯗꯣꯛꯁꯤꯗ ꯆꯦꯟꯅꯔꯤꯕ ꯅꯟ ꯃꯅꯤꯄꯨꯔꯤ ꯑꯗꯨ ꯕꯤꯍꯥꯔꯗꯒꯤꯅꯤ, ꯃꯃꯤꯡꯅ ꯏꯛꯗꯔꯥ ꯕꯗꯜꯄꯨꯔ ꯀꯧꯏ꯫ ꯍꯧꯖꯤꯛꯅ ꯏꯝꯐꯥꯜ ꯏꯁꯀꯤ ꯍꯠꯇꯥ ꯒꯣꯂꯥꯞꯇꯤꯒꯤ ꯑꯁꯥꯟꯕ ꯌꯨꯝ ꯑꯃꯗ ꯂꯩꯗꯨꯅ ꯂꯂꯣꯟ ꯏꯇꯤꯛ ꯇꯧꯕꯅꯤ ꯍꯥꯏꯔꯤ꯫ ꯊꯧꯗꯣꯛꯁꯤꯒ ꯃꯔꯤ ꯂꯩꯅꯅ Development and Protection United Voluntary Organizationꯒꯤ ꯑꯣꯐꯤꯁꯇ ꯄꯥꯡꯊꯣꯛꯄ ꯄꯥꯎꯒꯤ ꯃꯤꯐꯝꯗ ꯑꯣꯔꯒꯅꯥꯏꯖꯦꯁꯟ ꯑꯁꯤꯒꯤ ꯁꯦꯀ꯭ꯔꯦꯇꯔꯤ ꯊꯣꯛꯆꯣꯝ ꯂꯝꯖꯤꯡꯕꯅ ꯍꯥꯏ, ꯊꯧꯗꯣꯛꯁꯤ ꯍꯧꯈꯤꯕ ꯆꯍꯤ ꯈꯔꯁꯤꯗ ꯃꯅꯤꯄꯨꯔꯗ ꯌꯥꯝꯅ ꯇꯣꯏꯅ ꯊꯣꯛꯄꯒꯤ ꯄꯥꯎ ꯇꯥꯕꯗꯒꯤ ꯑꯩꯈꯣꯏ ꯆꯦꯛꯁꯤꯟꯅ ꯂꯩꯕ ꯇꯉꯥꯏ ꯐꯗꯦ꯫ ꯅꯟ ꯂꯣꯀꯦꯜꯁꯤꯡꯕꯨ ꯊꯥꯖꯔꯤꯕꯅꯤ ꯍꯥꯏꯗꯨꯅ ꯃꯃꯜ ꯌꯥꯝꯂꯕ ꯁꯅꯥ ꯂꯨꯄꯥꯁꯤꯡ ꯁꯦꯡꯍꯟꯕ ꯇꯧꯕꯤꯒꯅꯨ ꯍꯥꯏꯈꯤ꯫ ꯃꯩꯇꯩꯁꯤꯡꯅ ꯈꯨꯔꯥꯏ ꯑꯍꯣꯡꯄꯨꯡꯗ ꯂꯥꯏꯒꯤ ꯊꯧꯔꯝ ꯄꯥꯡꯊꯣꯛꯅꯕ ꯍꯣꯠꯅꯔꯨꯕꯗ ꯑꯊꯤꯡꯕ ꯄꯤꯔꯛꯈꯤꯕꯒꯤ ꯃꯈꯥ ꯇꯥꯕ ꯑꯀꯨꯞꯄ ꯃꯔꯣꯜ ꯄꯤꯖꯔꯤ꯫ ꯆꯍꯤ ꯑꯃꯗ ꯊꯣꯛꯀꯗꯕ ꯐꯠꯇꯕ ꯄꯨꯝꯅꯃꯛ ꯀꯣꯛꯊꯣꯛ ꯆꯥꯝꯊꯣꯛꯄꯤꯅꯕ ꯃꯩꯇꯩꯁꯤꯡꯅ ꯆꯍꯤ ꯈꯨꯗꯤꯡꯒꯤ ꯂꯝꯇꯥꯒꯤ ꯊꯥꯡꯖ ꯈꯨꯗꯤꯡꯒꯤ ꯂꯥꯏꯒꯤ ꯊꯧꯔꯝ ꯄꯥꯡꯊꯣꯛꯇꯨꯅ ꯁꯔꯣꯏ ꯈꯥꯡꯗꯣꯛꯇꯨꯅ ꯂꯥꯛꯂꯤ꯫ ꯀꯨꯝꯁꯤ ꯆꯍꯤ ꯑꯁꯤꯒꯤ ꯑꯍꯥꯟꯕ ꯂꯝꯇꯥꯒꯤ ꯊꯥꯡꯖꯗ ꯃꯤꯇꯩꯁꯤꯡꯅ ꯈꯨꯔꯥꯏ ꯑꯍꯣꯡꯄꯨꯡꯒꯤ ꯂꯥꯏꯐꯝꯂꯦꯟꯗ ꯂꯥꯏꯒꯤ ꯊꯧꯔꯝ ꯄꯥꯡꯊꯣꯛꯅꯕ ꯍꯣꯠꯅꯔꯨꯕꯗ ꯇꯦꯂꯤꯁꯤꯡꯅ ꯑꯊꯤꯡꯕ ꯄꯤꯔꯛꯄꯗꯒꯤ ꯂꯝꯕꯤ ꯅꯥꯀꯜꯗ ꯇꯉꯥꯏ ꯐꯗꯅ ꯃꯃꯤꯡꯇꯒꯤ ꯑꯣꯏꯅ ꯂꯥꯏꯒꯤ ꯊꯧꯔꯝ ꯄꯥꯡꯊꯣꯛꯈ꯭ꯔꯦ꯫ ꯂꯩꯁꯦꯝꯂꯣꯟꯗꯒꯤ ꯍꯧꯅ ꯃꯤꯇꯩꯁꯤꯡꯅ ꯄꯥꯡꯊꯣꯛꯇꯨꯅ ꯂꯥꯛꯂꯤꯕ ꯊꯧꯔꯝ ꯑꯁꯤ ꯆꯍꯤ ꯈꯔꯒꯤ ꯃꯃꯥꯡꯗꯒꯤ ꯈꯨꯔꯥꯏ ꯑꯍꯣꯡꯄꯨꯡꯗꯗꯤ ꯑꯁꯦꯡꯕ ꯂꯥꯏꯐꯝꯂꯦꯟꯗ ꯄꯥꯡꯊꯣꯛꯄ ꯉꯝꯗꯅ ꯂꯥꯛꯂꯤ꯫ ꯃꯃꯥꯡ ꯆꯍꯤꯗꯁꯨ ꯇꯦꯂꯤꯁꯤꯡꯅ ꯂꯥꯏꯒꯤ ꯈꯨꯕꯝ ꯊꯣꯡ ꯂꯣꯟꯁꯤꯟꯗꯨꯅ ꯐꯝꯖꯤꯜꯂꯒ ꯂꯩꯈꯤꯕꯗꯒꯤ ꯆꯥꯎꯅ ꯃꯨꯛꯅꯕꯒꯤ ꯊꯧꯗꯣꯛ ꯊꯣꯛꯈꯤꯕ ꯂꯩꯈ꯭ꯔꯦ꯫ ꯃꯇꯝ ꯑꯗꯨꯗꯁꯨ ꯁꯦꯀ꯭ꯌꯨꯔꯤꯇꯤ ꯐꯣꯔꯁꯅ ꯉꯥꯛ ꯁꯦꯟꯗꯨꯅ ꯂꯝꯕꯤ ꯅꯥꯀꯜꯗ ꯊꯧꯔꯝ ꯄꯥꯡꯊꯣꯛꯍꯟꯈꯤ꯫ ꯃꯇꯝ ꯑꯗꯨꯗ ꯌꯥꯅ ꯌꯥꯅꯕ ꯆꯠꯈꯤꯕ ꯑꯗꯨꯒꯨꯝꯅ ꯍꯟꯗꯛ ꯆꯍꯤꯒꯤꯁꯨ ꯁꯦꯀ꯭ꯌꯨꯔꯤꯇꯤ ꯐꯣꯔꯁꯅ ꯉꯥꯛꯇꯨꯅ ꯂꯝꯕꯤ ꯅꯥꯀꯜꯗ ꯂꯥꯏꯒꯤ ꯊꯧꯔꯝ ꯄꯥꯡꯊꯣꯛꯇꯨꯅ ꯂꯣꯏꯁꯤꯟꯈ꯭ꯔꯦ꯫ ꯊꯧꯗꯣꯛ ꯑꯗꯨꯒꯤ ꯃꯇꯥꯡꯗ ꯈꯨꯔꯥꯏ ꯑꯍꯣꯡꯄꯨꯡ ꯃꯥꯏꯆꯧ ꯅꯤꯡꯁꯤꯡ ꯂꯨꯞꯀꯤ ꯁꯦꯀ꯭ꯔꯦꯇꯔꯤ ꯑꯍꯟꯊꯦꯝ ꯏꯔꯥꯕꯠꯅ ꯐꯣꯡꯗꯣꯛꯈꯤꯕꯗ, ꯑꯁꯦꯡꯕ ꯂꯥꯏꯒꯤ ꯈꯨꯕꯝ ꯊꯧꯔꯝ ꯄꯥꯡꯊꯣꯛꯇꯕ ꯍꯥꯏꯕꯁꯤ ꯃꯍꯩ ꯐꯪꯂꯣꯏ꯫ ꯐꯨꯔꯨꯞ ꯑꯃꯅ ꯃꯁꯥꯒꯤ ꯂꯥꯏꯕꯨ ꯃꯅꯤꯡ ꯇꯝꯅ ꯈꯨꯔꯨꯝꯕ ꯉꯝꯗꯕ ꯍꯥꯏꯕꯁꯤ ꯐꯨꯔꯨꯞ ꯑꯗꯨ ꯃꯆꯦꯠ ꯇꯥꯔꯛꯀꯅꯤ꯫ ꯉꯁꯤ ꯉꯁꯤꯃꯛ ꯏꯔꯝꯗꯝ ꯑꯁꯤꯗ ꯊꯣꯛꯂꯤꯕ ꯊꯧꯗꯣꯛ ꯋꯥꯊꯣꯛ ꯑꯁꯤꯁꯨ ꯑꯁꯦꯡꯕ ꯂꯥꯏꯒꯤ ꯈꯨꯕꯝꯗ ꯆꯪꯕ ꯉꯝꯈꯤꯗꯕꯗꯒꯤꯅꯤ꯫ ꯄꯨꯝꯅꯃꯛ ꯑꯁꯤ ꯑꯩꯈꯣꯏꯒꯤ ꯂꯩꯔꯤꯕ ꯂꯥꯏꯐꯝꯂꯦꯟꯁꯤꯡ ꯑꯁꯤ ꯄꯣꯂꯤꯇꯤꯀꯦꯜ ꯂꯤꯗꯔꯁꯤꯡꯅ ꯅꯥꯊꯩꯗꯨꯅ ꯂꯩꯔꯨꯕ, ꯑꯁꯨꯛ ꯀꯨꯏꯅ ꯃꯤꯇꯩꯅ ꯂꯥꯏꯐꯝꯂꯦꯟ ꯑꯁꯤꯗ ꯆꯪꯕ ꯉꯝꯂꯛꯇ꯭ꯔꯤꯕ ꯑꯁꯤ ꯅꯥꯊꯩꯗꯨꯅ ꯈꯪꯁꯤꯟ ꯎꯁꯤꯟꯅꯗꯅ ꯉꯥꯏꯍꯥꯛ ꯉꯥꯏꯍꯥꯛꯀꯤ ꯌꯥꯅꯕ ꯆꯠꯂꯨꯕꯅꯅꯤ꯫ ꯁꯦꯀ꯭ꯌꯨꯔꯤꯇꯤꯅ ꯉꯥꯛꯂꯒ ꯂꯥꯏ ꯈꯨꯔꯨꯝꯕꯗ ꯃꯗꯨꯒꯤ ꯃꯍꯩ ꯐꯪꯕ ꯍꯧꯅꯗꯦ꯫ ꯂꯝꯗꯝ ꯑꯁꯤꯗ ꯏꯪ ꯇꯞꯄ ꯂꯥꯛꯄ ꯉꯝꯂꯣꯏ꯫ ꯄꯣꯂꯤꯇꯤꯀꯦꯜꯒꯤ ꯋꯥꯔꯣꯏꯁꯤꯟ ꯑꯃ ꯄꯨꯔꯛꯍꯧꯗ꯭ꯔꯕꯗꯤ ꯃꯩꯔꯦꯛꯄꯤꯗꯒꯤ ꯃꯩꯖꯥꯎꯕꯤ ꯑꯣꯜꯂꯛꯇꯨꯅ ꯅꯣꯡꯃ ꯅꯠꯇ꯭ꯔꯒ ꯅꯣꯡꯃꯗꯤ ꯂꯩꯕꯥꯛ ꯀꯥꯏꯔꯛꯀꯅꯤ꯫ ꯃꯍꯥꯛꯅ ꯃꯈꯥ ꯇꯥꯅ ꯍꯥꯏ, ꯂꯩꯁꯦꯝꯂꯣꯟꯗꯒꯤ ꯇꯦꯔꯥ, ꯋꯥꯊꯣꯡꯕꯤ ꯄꯨꯡ, ꯀꯛꯋꯥ ꯂꯝꯗꯥꯏ ꯄꯨꯡ, ꯀꯣꯡꯕ ꯁꯧꯗꯣꯡ ꯄꯨꯡ ꯑꯃꯗꯤ ꯈꯨꯔꯥꯏ ꯑꯍꯣꯡꯄꯨꯡ ꯄꯨꯡ ꯃꯔꯤ ꯑꯁꯤꯅ ꯆꯨꯛ ꯃꯔꯤ ꯑꯣꯏꯗꯨꯅ ꯃꯥꯂꯦꯝ ꯑꯁꯤ ꯉꯥꯛꯇꯨꯅ ꯊꯝꯂꯤ, ꯅꯤꯛꯇ ꯍꯥꯗꯨꯅ ꯊꯝꯂꯤ ꯍꯥꯏꯅ ꯊꯥꯖꯅꯔꯛꯂꯤꯕꯅꯤ꯫ ꯑꯗꯨꯕꯨ ꯆꯨꯛ ꯃꯔꯤꯒꯤ ꯃꯅꯨꯡꯗꯒꯤ ꯑꯃ ꯌꯥꯎꯗꯕꯗ ꯂꯩꯕꯥꯛ ꯑꯁꯤ ꯀꯔꯤ ꯑꯣꯏꯔꯛꯀꯅꯤ ꯍꯥꯏꯕ ꯑꯗꯨ ꯃꯤꯌꯥꯝ, CSO ꯑꯃꯗꯤ ꯄꯣꯂꯤꯇꯤꯀꯦꯜ ꯂꯤꯗꯔꯁꯤꯡꯅ ꯈꯟꯊꯕꯤꯌꯨ꯫ ꯑꯩꯈꯣꯏꯒꯤ ꯂꯥꯏꯐꯝ ꯉꯥꯛꯅ ꯊꯝꯅꯕ ꯍꯣꯠꯅꯍꯧꯁꯤ ꯍꯥꯏꯅꯁꯨ ꯐꯣꯡꯗꯣꯛꯈꯤ꯫ ꯃꯥꯏꯊꯤ ꯍꯧꯔꯕ ꯃꯤꯔꯦꯞꯁꯤꯡꯅ ꯃꯤꯈꯜꯒꯤꯗꯃꯛ ꯚꯣꯇꯔꯁꯤꯡꯗ ꯄꯤꯈꯤꯕ ꯈꯨꯗꯣꯜ ꯍꯟꯗꯣꯔꯛꯎ ꯍꯥꯏꯕꯒꯤ ꯋꯥꯊꯣꯛ ꯑꯣꯏꯔꯦ ꯍꯥꯏꯔꯤ꯫ ꯇꯦꯂꯪꯒꯅꯥꯒꯤ ꯃ꯭ꯌꯨꯅꯤꯁꯤꯄꯥꯜ ꯃꯤꯈꯜ ꯂꯣꯏꯗꯨꯅ ꯃꯤꯈꯜꯒꯤ ꯔꯤꯖꯜꯠ ꯂꯥꯎꯊꯣꯛꯈꯤꯕ ꯆꯌꯣꯜ ꯑꯃꯔꯣꯝ ꯐꯥꯔꯕ ꯃꯇꯝ ꯑꯁꯤꯗ ꯃꯤꯈꯜ ꯑꯗꯨꯗ ꯃꯥꯏꯊꯤꯍꯧꯔꯕ ꯀꯦꯟꯗꯤꯗꯦꯠ ꯀꯌꯥꯅ ꯃꯤꯈꯜꯒꯤꯗꯃꯛ ꯚꯣꯇꯔꯁꯤꯡꯗ ꯃꯈꯣꯏꯅ ꯄꯤꯈꯤꯕ ꯈꯨꯗꯣꯜ ꯑꯃꯗꯤ ꯁꯦꯜꯁꯤꯡ ꯍꯟꯗꯣꯔꯛꯎ ꯍꯥꯏꯅ ꯌꯨꯝ ꯌꯨꯝꯗ ꯂꯥꯛꯇꯨꯅ ꯗꯤꯃꯥꯟ ꯇꯧꯔꯛꯄꯗꯒꯤ ꯆꯥꯎꯅ ꯋꯥꯊꯣꯛ ꯑꯣꯏꯔꯦ ꯍꯥꯏꯔꯤ꯫ ꯋꯥꯊꯣꯛ ꯑꯁꯤꯒꯤ ꯃꯇꯥꯡꯗ ꯁꯣꯁꯤꯌꯦꯜ ꯃꯤꯗꯤꯌꯥꯗ ꯊꯥꯒꯠꯅꯔꯛꯈꯤꯕ ꯚꯤꯗꯤꯑꯣꯁꯤꯡꯗ ꯃꯥꯏꯊꯤꯍꯧꯔꯕ ꯃꯤꯔꯦꯞ ꯑꯃꯗꯤ ꯃꯈꯣꯏꯒ ꯂꯣꯏꯅꯅ ꯂꯥꯛꯄ ꯋꯥꯔꯀꯔꯁꯤꯡꯅ ꯚꯣꯇꯔꯁꯤꯡꯗ ꯈꯨꯗꯣꯜ ꯍꯟꯗꯣꯔꯛꯀꯗꯕꯅꯤ ꯍꯥꯏꯗꯨꯅ ꯗꯤꯃꯥꯟ ꯇꯧꯕꯗ ꯆꯥꯎꯅ ꯃꯨꯛꯅꯕꯒꯤ ꯊꯧꯑꯣꯡ ꯊꯣꯛꯄ ꯎꯈꯤ꯫ ꯗꯤꯕꯤꯖꯟ ꯅꯝꯕꯔ 9ꯗ ꯃꯥꯏꯊꯤꯍꯧꯔꯕ BJPꯒꯤ ꯀꯦꯟꯗꯤꯗꯦꯠ ꯖꯗꯤ ꯊꯤꯔꯨꯄꯥꯊꯤꯅ ꯃꯤꯈꯜꯒꯤꯗꯃꯛ ꯃꯍꯥꯛꯅ ꯚꯣꯇꯔꯁꯤꯡꯗ ꯄꯤꯈꯤꯕ ꯂꯨꯄꯥ 3000 ꯑꯗꯨ ꯍꯟꯗꯣꯔꯛꯀꯗꯕꯅꯤ ꯍꯥꯏꯅ ꯗꯤꯃꯥꯟ ꯇꯧꯈꯤ꯫ ꯃꯨꯗꯤꯆꯤꯟꯇꯂꯥ ꯃ꯭ꯌꯨꯅꯤꯁꯤꯄꯥꯂꯤꯇꯤꯒꯤ 12ꯁꯨꯕ ꯋꯥꯔꯗꯇ ꯃꯥꯏꯊꯤꯍꯧꯔꯕ ꯀꯣꯡꯒ꯭ꯔꯦꯁ ꯃꯤꯔꯦꯞ M ꯖꯣꯊꯤꯅ ꯌꯨꯝꯊꯣꯡ ꯈꯨꯗꯤꯡ ꯆꯪꯗꯨꯅ ꯚꯣꯇꯔꯁꯤꯡꯗ ꯃꯍꯥꯛꯅ ꯄꯤꯈꯤꯕ ꯁꯥꯔꯤ ꯑꯃꯗꯤ ꯁꯦꯜꯒꯤ ꯈꯨꯗꯣꯜꯁꯤꯡ ꯑꯗꯨ ꯍꯟꯗꯣꯔꯛꯀꯗꯕꯅꯤ ꯍꯥꯏꯕꯗꯒꯤ ꯚꯣꯇꯔꯁꯤꯡꯒ ꯆꯥꯎꯅ ꯃꯨꯛꯅꯈꯤ ꯍꯥꯏꯔꯤ꯫ ꯀꯣꯊꯥꯒꯨꯗꯦꯝꯗ ꯃꯥꯏꯊꯤꯍꯧꯔꯕ ꯀꯣꯡꯒ꯭ꯔꯦꯁ ꯀꯦꯟꯗꯤꯗꯦꯠ ꯃꯤꯟꯗꯥ ꯍꯔꯤꯕꯥꯕꯨꯅꯁꯨ ꯃꯍꯥꯛꯅ ꯚꯣꯇꯔꯁꯤꯡꯗ ꯃꯤꯈꯜꯒꯤ ꯈꯨꯗꯣꯜ ꯑꯣꯏꯅ ꯄꯤꯈꯤꯕ ꯄ꯭ꯔꯦꯁꯔ ꯀꯨꯀꯔ ꯑꯃꯗꯤ ꯂꯨꯄꯥ 2,500, 2,500 ꯑꯗꯨ ꯍꯟꯗꯣꯔꯛꯀꯗꯕꯅꯤ ꯍꯥꯏꯅ ꯃꯤꯈꯜꯒꯤ ꯔꯤꯖꯜꯠ ꯂꯥꯎꯊꯣꯛꯇ꯭ꯔꯤꯉꯩꯗ ꯃꯉꯣꯟꯗ ꯚꯣꯠ ꯄꯤꯗꯦ ꯊꯥꯖꯕ ꯚꯣꯇꯔꯁꯤꯡꯗ ꯑꯀꯟꯕ ꯋꯥꯐꯝ ꯊꯝꯈꯤ꯫ ꯑꯗꯨꯕꯨ ꯃꯍꯥꯛ ꯁꯤꯠ ꯑꯗꯨꯗ ꯃꯥꯏ ꯄꯥꯛꯈꯤ ꯍꯥꯏꯔꯤ꯫ ꯇꯦꯔꯔ ꯊ꯭ꯔꯦꯠ ꯂꯩꯕꯗꯒꯤ ꯗꯦꯜꯂꯤꯒꯤ ꯑꯀꯣꯏꯕꯗ ꯂꯩꯕ ꯍꯦꯔꯤꯇꯦꯖꯀꯤ ꯃꯐꯝꯁꯤꯡꯗ ꯁꯦꯀ꯭ꯌꯨꯔꯤꯇꯤꯒꯤ ꯆꯦꯛꯁꯤꯟ ꯊꯧꯔꯥꯡ ꯂꯧꯈꯠꯈ꯭ꯔꯦ ꯍꯥꯏꯔꯤ꯫ ꯂꯁꯀꯔ-ꯏ-ꯇꯥꯏꯕꯥ, LET ꯍꯥꯏꯅ ꯈꯪꯅꯕ ꯄꯥꯀꯤꯁꯇꯥꯟꯗ ꯌꯨꯝꯐꯝ ꯑꯣꯏꯕ ꯇꯦꯔꯔ ꯑꯥꯎꯠꯐꯤꯠ ꯑꯁꯤꯅ ꯇꯦꯔꯔ ꯑꯦꯇꯦꯛ ꯆꯠꯊꯅꯕ ꯊꯧꯔꯥꯡ ꯇꯧꯔꯦ ꯍꯥꯏꯕꯒꯤ ꯑꯈꯟꯅꯕ ꯏꯟꯇꯦꯂꯤꯖꯦꯟꯁꯀꯤ ꯄꯥꯎ ꯐꯪꯕꯗꯒꯤ ꯔꯦꯗ ꯐꯣꯔꯠ ꯑꯃꯁꯨꯡ ꯆꯥꯟꯗꯅꯤ ꯆꯧꯛꯀꯤ ꯃꯐꯝꯁꯤꯡ ꯌꯥꯎꯅ ꯗꯦꯜꯂꯤꯒꯤ ꯑꯀꯣꯏꯕꯗ ꯂꯩꯕ ꯃꯔꯨꯑꯣꯏꯕ ꯂꯥꯏꯅꯤꯡ ꯑꯃꯁꯨꯡ ꯍꯦꯔꯤꯇꯦꯖꯀꯤ ꯃꯐꯝꯁꯤꯡꯗ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡ ꯂꯧꯈꯠꯈ꯭ꯔꯦ꯫ ꯆꯩꯔꯛꯁꯤꯗ ꯁꯦꯟꯇ꯭ꯔꯦꯜ ꯏꯟꯇꯦꯂꯤꯖꯦꯟꯁ ꯑꯦꯖꯦꯟꯁꯤꯁꯤꯡꯗꯒꯤ NETꯅ ꯏꯟꯗꯤꯌꯥꯒꯤ ꯃꯔꯨꯑꯣꯏꯕ ꯂꯥꯏꯅꯤꯡꯒꯤ ꯃꯐꯝꯁꯤꯡꯗ ꯇꯥꯔꯒꯦꯠ ꯇꯧꯗꯨꯅ ꯕꯣꯝ ꯄꯣꯈꯥꯏꯍꯜꯂꯛꯄ ꯌꯥꯏ ꯍꯥꯏꯕꯒꯤ ꯑꯈꯟꯅꯕ ꯄꯥꯎ ꯄꯤꯔꯛꯈꯤꯕ ꯑꯗꯨꯅ ꯃꯔꯝ ꯑꯣꯏꯔꯒ ꯂꯩꯕꯥꯛ ꯑꯁꯤꯒꯤ ꯈ꯭ꯋꯥꯏꯗꯒꯤ ꯆꯥꯎꯕ ꯂꯝꯀꯣꯏꯕꯁꯤꯡꯅ ꯄꯥꯝꯅꯕ ꯃꯐꯝ ꯑꯣꯏꯔꯤꯕ ꯔꯦꯗ ꯐꯣꯔꯠꯇ ꯁꯦꯀ꯭ꯌꯨꯔꯤꯇꯤ ꯑꯦꯖꯦꯟꯁꯤꯁꯤꯡꯅ ꯑꯦꯂꯔꯠ ꯂꯥꯎꯊꯣꯛꯈꯤ꯫ ꯃꯁꯤꯗ ꯅꯠꯇꯅ ꯆꯥꯟꯗꯅꯤ ꯆꯧꯛ ꯑꯦꯔꯤꯌꯥꯗ ꯂꯩꯕ ꯂꯥꯏꯁꯪ ꯑꯃꯁꯨ ꯇꯥꯔꯒꯦꯠ ꯇꯧꯔꯛꯄ ꯌꯥꯏ ꯍꯥꯏꯅ ꯁꯦꯀ꯭ꯌꯨꯔꯤꯇꯤ ꯑꯦꯖꯦꯟꯁꯤꯁꯤꯡꯅ ꯑꯀꯟꯕ ꯆꯦꯛꯁꯤꯟ ꯊꯧꯔꯥꯡ ꯂꯧꯈꯠꯈꯤ꯫ ꯁꯦꯀ꯭ꯌꯨꯔꯤꯇꯤ ꯑꯦꯖꯦꯟꯁꯤꯁꯤꯡꯅ ꯆꯦꯛꯁꯤꯟ ꯊꯧꯔꯥꯡ ꯂꯧꯈꯠꯂꯤꯉꯩꯗ ꯐꯪꯂꯤꯕ ꯏꯟꯇꯦꯂꯤꯖꯦꯟꯁꯀꯤ ꯄꯥꯎ ꯑꯁꯤ ꯀꯗꯥꯏ ꯐꯥꯎꯕ ꯆꯨꯝꯕꯅꯣ ꯍꯥꯏꯕꯗꯨ ꯈꯪꯗꯣꯛꯅꯕ ꯃꯔꯤ ꯂꯩꯅꯕꯁꯤꯡꯅ ꯂꯦꯞꯇꯅ ꯍꯣꯠꯅꯔꯤ ꯍꯥꯏꯔꯤ꯫ ꯏꯟꯇꯦꯂꯤꯖꯦꯟꯁꯁꯤꯡꯅ ꯃꯈꯥ ꯇꯥꯅ ꯐꯣꯡꯗꯣꯛꯈꯤꯕꯗ, ꯏꯟꯗꯤꯌꯥꯒꯤ ꯃꯔꯨꯑꯣꯏꯕ ꯂꯥꯏꯅꯤꯡ ꯑꯃꯁꯨꯡ ꯍꯦꯔꯤꯇꯦꯖꯀꯤ ꯃꯐꯝꯁꯤꯡꯗ LETꯅ ꯄꯣꯈꯥꯏꯍꯟꯗꯨꯅ ꯑꯦꯇꯦꯛ ꯆꯠꯊꯅꯕ ꯊꯧꯔꯥꯡ ꯇꯧꯔꯦ ꯍꯥꯏꯕ ꯄꯥꯎ ꯐꯪꯈꯤꯕꯁꯤ ꯊꯥ ꯑꯁꯤꯒꯤ 6ꯇ ꯄꯥꯀꯤꯁꯇꯥꯟꯒꯤ ꯏꯁꯂꯥꯃꯥꯕꯥꯗꯇ ꯂꯩꯕ ꯃꯣꯛꯁ ꯑꯃꯗ ꯄꯣꯈꯥꯏꯕꯒꯤ ꯊꯧꯗꯣꯛ ꯊꯣꯛꯇꯨꯅ ꯃꯤꯑꯣꯏ ꯀꯌꯥ ꯁꯤꯈꯤꯕ ꯑꯗꯨꯒꯤ ꯂꯃꯟ ꯈꯨꯝꯅꯕ ꯍꯣꯠꯅꯔꯛꯄ ꯑꯣꯏꯔꯝꯕ ꯌꯥꯏ ꯊꯥꯖꯅꯔꯤ꯫ ꯑꯗꯨꯕꯨ ꯍꯧꯖꯤꯛ ꯐꯥꯎꯕꯒꯤ ꯑꯣꯏꯅ ꯄꯥꯀꯤꯁꯇꯥꯟꯅ ꯄꯣꯈꯥꯏꯈꯤꯕ ꯑꯗꯨꯒ ꯏꯟꯗꯤꯌꯥꯒꯒꯤ ꯃꯔꯛꯇ ꯀꯔꯤ ꯀꯔꯝꯕ ꯃꯔꯤ ꯂꯩꯅꯕꯗꯒꯤ ꯑꯁꯤꯒꯨꯝꯕ ꯊꯧꯑꯣꯡ ꯑꯁꯤ ꯆꯠꯊꯅꯕ ꯍꯣꯠꯅꯔꯛꯂꯤꯕꯅꯣ ꯍꯥꯏꯕꯗꯨ ꯈꯪꯕ ꯉꯝꯗ꯭ꯔꯤ ꯍꯥꯏꯔꯤ꯫ ꯑꯋꯥꯡ ꯅꯣꯡꯆꯨꯞ ꯄꯥꯀꯤꯁꯇꯥꯟꯗ ꯇꯦꯔꯣꯔꯤꯁ ꯃꯉꯥ ꯑꯃꯁꯨꯡ ꯁꯦꯀ꯭ꯌꯨꯔꯤꯇꯤ ꯄꯥꯔꯁꯅꯦꯜ ꯑꯅꯤ ꯁꯤꯈ꯭ꯔꯦ ꯍꯥꯏꯔꯤ꯫ ꯄꯥꯀꯤꯁꯇꯥꯟꯒꯤ ꯑꯋꯥꯡ ꯅꯣꯡꯆꯨꯞꯇ ꯂꯩꯕ ꯈꯥꯏꯕꯔ ꯄꯥꯈꯇꯨꯟꯈ꯭ꯋꯥ ꯄ꯭ꯔꯣꯚꯤꯟꯁꯇ ꯆꯠꯊꯈꯤꯕ ꯏꯟꯇꯦꯂꯤꯖꯦꯟꯁꯇ ꯌꯨꯝꯐꯝ ꯑꯣꯏꯕ ꯑꯣꯄꯔꯦꯁꯟ ꯑꯃꯗ ꯁꯨꯁꯥꯏꯗ ꯑꯦꯇꯦꯛ ꯑꯃꯅ ꯁꯦꯀ꯭ꯌꯨꯔꯤꯇꯤ ꯄꯥꯔꯁꯅꯦꯜ ꯑꯅꯤ ꯁꯤꯍꯟꯈ꯭ꯔꯦ꯫ ꯄ꯭ꯔꯣꯚꯤꯟꯁ ꯑꯗꯨꯃꯛꯀꯤ ꯕꯥꯅꯨ ꯗꯤꯁꯇ꯭ꯔꯤꯛꯇ ꯇꯦꯔꯣꯔꯤꯁ ꯃꯉꯥꯁꯨ ꯑꯣꯄꯔꯦꯁꯟꯒꯤ ꯃꯅꯨꯡ ꯆꯟꯅ ꯍꯥꯠꯈ꯭ꯔꯦ ꯍꯥꯏꯅ ꯃꯤꯂꯤꯇꯔꯤꯒꯤ ꯃꯦꯗꯤꯌꯥꯒꯤ ꯋꯤꯡꯒꯤ ꯃꯥꯏꯀꯩꯗꯒꯤ ꯐꯣꯡꯗꯣꯔꯛꯂꯦ꯫ ꯈꯥꯏꯕꯔ ꯄꯥꯈꯇꯨꯟꯈ꯭ꯋꯥ ꯄ꯭ꯔꯣꯚꯤꯟꯁꯀꯤ ꯕꯥꯅꯨ ꯗꯤꯁꯇ꯭ꯔꯤꯛꯇ ꯆꯠꯊꯔꯤꯕ ꯇꯦꯔꯣꯔꯤꯁꯁꯤꯡꯒꯤ ꯃꯊꯛꯇ ꯁꯦꯀ꯭ꯌꯨꯔꯤꯇꯤ ꯄꯥꯔꯁꯅꯦꯜꯁꯤꯡꯒꯤ ꯑꯣꯏꯕ ꯑꯣꯄꯔꯦꯁꯟ ꯑꯗꯨ ꯏꯟꯇꯦꯂꯤꯖꯦꯟꯁꯀꯤ ꯄꯥꯎꯒꯤ ꯃꯇꯨꯡ ꯏꯟꯅ ꯐꯤꯠꯅꯥ ꯑꯜ ꯈꯋꯥꯔꯖꯤꯒꯤ ꯃꯤꯑꯣꯏ ꯀꯌꯥ ꯂꯩꯔꯦ ꯍꯥꯏꯅ ꯄꯥꯎ ꯐꯪꯕꯗꯒꯤ ꯃꯈꯥ ꯇꯥꯅ ꯊꯤ ꯍꯨꯝꯕ ꯆꯠꯊꯈꯤꯕꯅꯤ꯫ ꯃꯈꯣꯏꯒꯤ ꯄꯥꯎ ꯑꯗꯨꯗ ꯁꯨꯁꯥꯏꯗ ꯕꯣꯝꯕꯔ ꯑꯃꯁꯨ ꯌꯥꯎꯏ ꯍꯥꯏꯅ ꯃꯥꯡꯖꯧꯅꯅ ꯈꯪꯍꯟꯈꯤ꯫ ꯑꯗꯨꯕꯨ ꯇꯦꯍꯔꯤꯛ-ꯏ-ꯇꯥꯂꯤꯕꯥꯟ ꯄꯥꯀꯤꯁꯇꯥꯟ, TTP ꯍꯥꯏꯅ ꯃꯤꯌꯥꯝꯅ ꯈꯪꯅꯔꯕꯁꯨ, ꯁ꯭ꯇꯦꯠ ꯑꯗꯨꯅ ꯃꯈꯣꯏꯕꯨ ꯐꯤꯠꯅꯥ ꯑꯜ ꯈꯋꯥꯔꯖꯤ ꯍꯥꯏꯅ ꯃꯤꯡꯊꯣꯜ ꯄꯤꯔꯤꯕꯅꯤ꯫ ꯁꯦꯀ꯭ꯌꯨꯔꯤꯇꯤ ꯐꯣꯔꯁꯁꯤꯡꯒꯤ ꯀꯣꯟꯚꯣꯏ ꯑꯃꯗ ꯇꯦꯔꯣꯔꯤꯁꯁꯤꯡ ꯑꯗꯨꯅ ꯇꯥꯔꯒꯦꯠ ꯇꯧꯔꯛꯄꯗ ꯃꯈꯣꯏꯒꯤ ꯈ꯭ꯋꯥꯏꯗꯒꯤ ꯃꯔꯨꯑꯣꯏꯕ ꯈꯨꯠꯂꯥꯏ ꯑꯣꯏꯅ ꯁꯤꯖꯤꯟꯅꯔꯛꯈꯤꯕ ꯁꯨꯁꯥꯏꯗ ꯕꯣꯝꯕꯔ ꯑꯗꯨꯅ ꯄꯣꯈꯥꯏꯍꯜꯂꯛꯄꯗꯒꯤ ꯁꯦꯀ꯭ꯌꯨꯔꯤꯇꯤ ꯄꯥꯔꯁꯅꯦꯜ ꯑꯅꯤ ꯑꯗꯨ ꯁꯤꯈꯤꯕꯅꯤ ꯍꯥꯏꯔꯤ꯫ ꯅꯨꯃꯤꯠ 19ꯅꯤ ꯁꯨꯔꯛꯂꯕ ꯃꯅꯤꯄꯨꯔꯒꯤ ꯑꯅꯧꯕ ꯂꯩꯉꯥꯛꯀꯤ ꯑꯋꯥꯠꯄ ꯃꯤꯅꯤꯁꯇꯔꯁꯤꯡ ꯍꯥꯞꯆꯤꯜꯂꯒꯅꯤ꯫ ꯀꯅꯥ ꯀꯅꯥ ꯍꯥꯞꯄꯛꯀꯗꯒꯦ ꯍꯥꯏꯕꯗꯨ ꯂꯩꯈꯥꯏ ꯇꯥꯊꯣꯛꯂꯨꯅꯕ ꯆꯤꯐ ꯃꯤꯅꯤꯁꯇꯔ ꯗꯦꯜꯂꯤꯗ ꯆꯠꯈ꯭ꯔꯦ꯫ MLA ꯑꯅꯤꯁꯨ ꯏꯟꯅꯈ꯭ꯔꯦ ꯍꯥꯏꯔꯤ꯫ ꯊꯥ ꯑꯁꯤꯒꯤ 4ꯒꯤ ꯅꯨꯃꯤꯗꯥꯡ ꯋꯥꯏꯔꯝꯗ ꯌꯨꯝꯅꯥꯝ ꯈꯦꯝꯆꯥꯟꯕꯨ ꯆꯤꯐ ꯃꯤꯅꯤꯁꯇꯔ ꯑꯣꯏꯅ ꯋꯥꯁꯛ ꯂꯧꯕꯒ ꯂꯣꯏꯅꯅ ꯃꯍꯥꯛꯀꯤ ꯗꯤꯄꯨꯇꯤ ꯆꯤꯐ ꯃꯤꯅꯤꯁꯇꯔ ꯑꯅꯤ ꯅꯦꯝꯆꯥ ꯀꯤꯞꯒꯦꯟ ꯑꯃꯁꯨꯡ ꯂꯣꯁꯤ ꯗꯤꯈꯣꯕꯨꯁꯨ ꯋꯥꯁꯛ ꯂꯧꯍꯟꯈꯤꯕꯒ ꯂꯣꯏꯅꯅ ꯒꯣꯕꯤꯟꯗꯥꯁ ꯀꯣꯟꯊꯧꯖꯝ ꯑꯃꯗꯤ KH ꯂꯣꯀꯦꯟꯕꯨꯁꯨ ꯀꯦꯕꯤꯅꯦꯠ ꯃꯤꯅꯤꯁꯇꯔꯁꯤꯡ ꯑꯣꯏꯅ ꯋꯥꯁꯛ ꯂꯧꯗꯨꯅ ꯂꯤꯡꯂꯛꯂꯤꯕ ꯃꯅꯤꯄꯨꯔꯒꯤ ꯑꯅꯧꯕ ꯂꯩꯉꯥꯛꯀꯤ ꯉꯔꯥꯡ ꯅꯨꯃꯤꯠ 18ꯅꯤ ꯆꯜꯂꯛꯄ ꯅꯨꯃꯤꯠꯇ ꯂꯩꯉꯥꯛ ꯑꯁꯤꯒꯤ ꯋꯥꯠꯍꯧꯔꯤꯕ ꯃꯤꯅꯤꯁꯇꯔꯁꯤꯡ ꯍꯥꯞꯆꯤꯟꯗꯨꯅ ꯆꯥꯎꯊꯣꯛꯍꯟꯕꯗ ꯀꯅꯥ ꯀꯅꯥꯕꯨ ꯃꯤꯅꯤꯁꯇꯔ ꯑꯣꯏꯍꯟꯒꯗꯒꯦ ꯍꯥꯏꯕꯗꯨ ꯂꯩꯈꯥꯏ ꯇꯥꯊꯣꯛꯂꯨꯅꯕ ꯆꯤꯐ ꯃꯤꯅꯤꯁꯇꯔ Y Khemchand ꯗꯦꯜꯂꯤꯒꯤꯗꯃꯛ ꯏꯝꯐꯥꯜ ꯊꯥꯗꯣꯛꯈ꯭ꯔꯦ꯫ ꯊꯥꯗꯣꯛꯈ꯭ꯔꯦ꯫ ꯃꯍꯥꯛ ꯉꯔꯥꯡ ꯅꯨꯡꯊꯤꯜ ꯄꯨꯡ 3ꯒꯤ ꯑꯦꯌꯔ ꯏꯟꯗꯤꯌꯥꯒꯤ ꯐ꯭ꯂꯥꯏꯠ ꯑꯃꯗ ꯏꯝꯐꯥꯜ ꯑꯦꯌꯔꯄꯣꯔꯠꯇꯒꯤ ꯗꯦꯜꯂꯤꯒꯤꯗꯃꯛ ꯆꯠꯈꯤꯕꯅꯤ꯫ ꯃꯍꯥꯛꯀꯤ ꯈꯣꯡꯆꯠ ꯑꯁꯤꯗ MLA ꯔꯘꯨꯃꯅꯤ ꯑꯃꯁꯨꯡ T ꯔꯣꯕꯤꯟꯗ꯭ꯔꯣꯁꯨ ꯂꯣꯏꯅꯈꯤ꯫ Y ꯈꯦꯝꯆꯥꯟꯅ ꯆꯤꯐ ꯃꯤꯅꯤꯁꯇꯔ ꯑꯣꯏꯅ ꯋꯥꯁꯛ ꯂꯧꯕꯗꯒꯤ ꯑꯍꯥꯟꯕ ꯃꯍꯥꯛꯀꯤ ꯗꯦꯜꯂꯤ ꯈꯣꯡꯆꯠ ꯑꯁꯤꯒꯤ ꯃꯅꯨꯡ ꯆꯟꯅ ꯅꯦꯁꯅꯦꯜ ꯀꯦꯄꯤꯇꯦꯜꯗ ꯊꯨꯡꯂꯕ ꯃꯇꯨꯡ BJPꯒꯤ ꯅꯦꯁꯅꯦꯜ ꯂꯤꯗꯔꯁꯤꯡ ꯑꯃꯁꯨꯡ ꯌꯨꯅꯤꯌꯟ ꯂꯩꯉꯥꯛꯀꯤ ꯃꯔꯨꯑꯣꯏꯕ ꯃꯤꯅꯤꯁꯇꯔ ꯈꯔꯒ ꯎꯅꯗꯨꯅ ꯃꯍꯥꯛꯀꯤ ꯂꯩꯉꯥꯛꯇ ꯋꯥꯠꯂꯤꯕ ꯃꯤꯅꯤꯁꯇꯔꯁꯤꯡ ꯍꯥꯞꯆꯤꯟꯕꯒꯤ ꯋꯥꯐꯝ ꯈꯟꯅꯗꯨꯅ ꯂꯩꯈꯥꯏ ꯇꯥꯒꯅꯤ ꯍꯥꯏꯔꯤ꯫ ꯂꯣꯏꯅꯅ ꯑꯅꯧꯕ ꯂꯩꯉꯥꯛ ꯑꯁꯤ BJPꯅ ꯂꯨꯆꯤꯡꯂꯕꯁꯨ NPF, NPPꯒ ꯈꯨꯠꯁꯝꯅꯅ ꯆꯠꯃꯤꯟꯅꯔꯛꯄ ꯈꯛꯇ ꯅꯠꯇꯅ MLA ꯑꯃꯈꯛꯇꯃꯛ ꯂꯩꯔꯕꯗꯤ JDU ꯑꯃꯁꯨꯡ ꯏꯟꯗꯤꯄꯦꯟꯗꯦꯟꯠ MLAꯁꯤꯡꯅꯁꯨ ꯁꯧꯒꯠꯂꯛꯂꯤꯕꯅꯤꯅ ꯑꯋꯥꯠꯄ ꯃꯤꯅꯤꯁꯇꯔꯁꯤꯡ ꯍꯥꯞꯆꯤꯟꯗꯨꯅ ꯆꯥꯎꯊꯣꯛꯍꯟꯕꯗ ꯀꯅꯥ ꯀꯅꯥꯕꯨ ꯍꯥꯞꯆꯤꯟꯒꯗꯒꯦ ꯍꯥꯏꯕꯗꯨꯁꯨ ꯁꯦꯟꯇꯔꯒꯤ ꯂꯨꯆꯤꯡꯕꯁꯤꯡꯒ ꯂꯣꯏꯅꯅ ꯂꯩꯈꯥꯏ ꯇꯥꯊꯣꯔꯛꯀꯅꯤ꯫ ꯑꯗꯨꯒ ꯆꯤꯐ ꯃꯤꯅꯤꯁꯇꯔ ꯃꯁꯥꯒꯤ ꯌꯥꯎꯅ ꯗꯤꯄꯨꯇꯤ ꯆꯤꯐ ꯃꯤꯅꯤꯁꯇꯔ ꯑꯅꯤ ꯑꯃꯁꯨꯡ ꯀꯦꯕꯤꯅꯦꯠ ꯃꯤꯅꯤꯁꯇꯔꯁꯤꯡꯗ ꯀꯔꯝ ꯀꯔꯝꯕ ꯄꯣꯔꯠꯐꯣꯂꯤꯑꯣ ꯄꯤꯒꯅꯤ ꯍꯥꯏꯕꯗꯨꯁꯨ ꯂꯦꯞꯊꯣꯛꯂꯒꯅꯤ ꯍꯥꯏꯔꯤ꯫